ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯏꯀꯣꯛꯅꯣꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯌꯥꯏ ꯇꯝꯕꯒꯤ 124 ꯁꯨꯕ ꯁꯔꯨꯛ ꯑꯗꯣ ꯄꯨꯗꯨꯅ ꯂꯥꯛꯆꯔꯤ ꯋꯥꯔꯤ ꯑꯁꯤ ꯀꯔꯤ ꯑꯣꯏꯔꯛꯄ ꯀꯔꯤ ꯊꯣꯔꯛꯄ ꯍꯥꯏꯕꯗꯣ ꯍꯧꯖꯤꯛ ꯃꯌꯥꯝ ꯄꯨꯟꯅ ꯇꯥꯃꯤꯟꯅꯔꯒ ꯑꯃꯨꯛ ꯈꯪꯃꯤꯟꯅꯔꯁꯤꯗꯣ ꯁꯨꯟꯗꯔꯤ ꯑꯗꯨ ꯈꯥꯝꯕ ꯌꯥꯗꯅ ꯊꯣꯡꯒꯥꯜ ꯑꯗꯣꯝꯗ ꯃꯍꯥꯛꯀꯤ ꯄꯣꯔꯛꯂꯤꯕ ꯄꯣꯠꯁꯦ ꯃꯌꯥꯝ ꯑꯗꯨꯒ ꯂꯣꯏꯅꯅ ꯃꯌꯨꯝꯗ ꯍꯟꯒꯅꯤ ꯍꯥꯏꯗꯨꯅ ꯄ꯭ꯔꯞ ꯆꯠꯈ꯭ꯔꯤꯕꯗꯣ ꯑꯃꯣꯔꯦꯡꯒꯤ ꯃꯧꯄꯥꯅꯤꯄꯥ ꯆꯝꯄ꯭ꯔꯥ ꯊꯥꯕ ꯑꯃꯗꯤ ꯃꯍꯥꯛꯀꯤ ꯃꯄꯨꯔꯣꯏꯕ ꯑꯃꯨꯖꯥꯎ ꯑꯗꯨꯅ ꯇꯥꯟꯅꯔꯛꯇꯨꯅ ꯑꯃꯥꯏꯕꯤ ꯁꯨꯟꯗꯔꯤ ꯑꯗꯨꯕꯨ ꯍꯥꯏꯖ ꯅꯣꯟꯖꯗꯨꯅ ꯐꯥꯏ ꯑꯃꯥꯏꯕꯤ ꯁꯨꯟꯗꯔꯤꯅ ꯅꯈꯣꯏꯅ ꯑꯩꯕꯨ ꯐꯥꯔꯤꯕꯁꯤ ꯐꯥꯕꯤꯔꯒꯅꯨ ꯑꯩ ꯏꯌꯨꯝꯕꯣꯡꯕ ꯃꯔꯥꯟ ꯌꯥꯏꯗ ꯍꯟꯖꯈ꯭ꯔꯒꯦ ꯅꯈꯣꯏꯒꯤ ꯑꯃꯣꯔꯦꯡ ꯍꯥꯏꯕꯒꯤ ꯃꯁꯥꯗ ꯌꯦꯠꯂꯤꯕ ꯂꯥꯏꯔꯝ ꯇꯤꯜꯂꯝ ꯀꯌꯥ ꯑꯁꯤꯗꯤ ꯑꯩꯗꯤ ꯅꯍꯥꯟ ꯃꯈꯩ ꯇꯔꯥꯏ ꯇꯔꯥꯏꯕ ꯑꯣꯏꯒꯗꯣꯏ ꯅꯤꯡꯕꯅꯤ ꯑꯗꯨꯕꯨ ꯃꯍꯥꯛꯇꯤ ꯃꯇꯤꯛ ꯃꯌꯥꯏ ꯀꯜꯂꯕ ꯐꯠꯇ ꯅꯨꯡꯗꯒꯤ ꯁꯔꯣꯏ ꯉꯔꯣꯏ ꯀꯌꯥ ꯑꯃ ꯁꯥꯟꯅꯔꯒ ꯂꯩꯔꯝꯂꯤ ꯑꯩꯕꯨ ꯐꯥꯕꯤꯔꯒꯅꯨ ꯑꯩ ꯌꯨꯝꯗ ꯍꯟꯈ꯭ꯔꯒꯦ ꯅꯠꯇ꯭ꯔꯕꯗꯤ ꯅꯈꯣꯏꯁꯨ ꯉꯁꯤꯅꯤ ꯈꯨꯗꯣꯡꯊꯤꯕ ꯁꯣꯏꯗꯅ ꯇꯥꯒꯅꯤꯀꯣ ꯆꯝꯄ꯭ꯔꯥ ꯊꯥꯕꯅ ꯑꯃꯥꯏꯕꯤ ꯑꯩꯅ ꯍꯥꯏꯔꯤꯕꯁꯤ ꯑꯃꯨꯛꯇ ꯇꯥꯕꯤꯈꯣꯗꯣ ꯅꯍꯥꯛꯀꯤ ꯄꯨꯟꯁꯤꯕꯨꯁꯨ ꯑꯩꯅ ꯀꯟꯕꯤꯔꯛꯄꯅꯤ ꯆꯤꯔꯕ ꯇꯥꯟꯐꯝ ꯑꯁꯤꯗ ꯅꯍꯥꯛꯅ ꯂꯩꯊꯣꯛꯂꯒ ꯆꯠꯀꯦ ꯈꯟꯕꯗꯤ ꯀꯔꯤ ꯃꯇꯧꯅꯣ ꯅꯍꯥꯛꯅꯁꯨ ꯏꯁꯦꯝ ꯑꯃꯣꯔꯦꯡ ꯑꯁꯤꯕꯨ ꯂꯥꯌꯦꯡꯕꯤꯔꯝꯕꯗꯣ ꯑꯩꯈꯣꯏꯒꯤ ꯏꯃꯨꯡꯒꯤ ꯃꯤꯑꯣꯏꯁꯤꯡ ꯑꯁꯤ ꯅꯍꯥꯛꯅ ꯀꯟꯐꯝ ꯊꯣꯛꯇꯕ꯭ꯔꯅꯤ ꯑꯩꯗꯤ ꯍꯥꯏꯐꯝ ꯊꯣꯛꯄꯒꯤ ꯍꯥꯏꯕꯅꯤ ꯋꯥꯈꯜ ꯃꯨꯟꯅꯗꯤ ꯈꯜꯂꯨꯀꯣ ꯑꯃꯥꯏꯕꯤ ꯑꯃꯨꯖꯥꯎꯅ ꯑꯃꯨꯛ ꯃꯈꯨꯠ ꯑꯅꯤ ꯂꯣꯟꯅꯗꯨꯅ ꯑꯁꯨꯝꯅ ꯍꯥꯏꯔꯛꯏ ꯑꯃꯥꯏꯕꯤ ꯅꯍꯥꯛꯀꯤ ꯎꯄꯥꯏ ꯅꯠꯇ꯭ꯔꯕꯗꯤ ꯑꯩꯈꯣꯏꯗꯤ ꯀꯔꯤꯕꯨ ꯇꯧꯔꯨꯒꯅꯤ ꯅꯍꯥꯛꯅ ꯑꯃꯨꯛꯇꯪꯗꯤ ꯌꯦꯡꯕꯤꯌꯨꯗꯣ ꯑꯩꯈꯣꯏꯒꯤ ꯈꯨꯜ ꯑꯁꯤꯒꯤ ꯃꯅꯥꯛ ꯅꯛꯄꯗ ꯑꯃꯥꯏꯕ ꯑꯍꯩꯕ ꯑꯃꯠꯇꯁꯨ ꯂꯩꯕ ꯅꯠꯇꯦ ꯇꯣꯂꯦꯟ ꯈꯛꯇ ꯉꯥꯏꯔꯕꯅꯤ ꯃꯔꯝ ꯑꯁꯤꯅ ꯑꯃꯥꯏꯕꯤ ꯑꯩꯈꯣꯏꯒꯤꯗꯤ ꯅꯍꯥꯛ ꯈꯛꯇ ꯉꯥꯏꯔꯕꯅꯤ ꯎꯄꯥꯏ ꯍꯥꯏꯕꯁꯤ ꯅꯪ ꯃꯁꯤꯃꯇꯪꯗꯤ ꯌꯦꯡꯕꯤꯌꯨꯗꯣ ꯑꯩꯅꯁꯨ ꯅꯈꯣꯡ ꯁꯣꯛꯂꯒ ꯍꯥꯏꯖꯔꯤꯕꯁꯤꯅꯤ ꯑꯃꯥꯏꯕꯤ ꯂꯥꯛꯂꯣ ꯑꯃꯨꯛꯇꯪꯗꯤ ꯑꯩꯒꯤ ꯅꯨꯄꯤ ꯑꯃꯣꯔꯦꯡꯒꯤ ꯃꯁꯥꯗ ꯆꯪꯂꯤꯕꯁꯤ ꯅꯍꯥꯛꯀꯤ ꯑꯉꯝꯕ ꯄꯥꯡꯒꯜ ꯄꯨꯊꯣꯛꯇꯨꯅ ꯍꯣꯠꯅꯕꯤꯌꯨꯗꯣ ꯅꯍꯥꯛꯁꯨ ꯑꯔꯥꯏꯕ ꯅꯠꯇꯦ ꯉꯝꯕꯗꯒꯤ ꯉꯝꯂꯕ ꯂꯥꯏꯔꯝ ꯇꯤꯜꯂꯝꯒꯤ ꯊꯕꯛꯇ ꯍꯤꯗꯥꯟꯅꯕ ꯉꯝꯗꯕꯤ ꯁꯨꯟꯗꯔꯤꯅꯤ ꯍꯥꯏꯕꯁꯨ ꯑꯩꯈꯣꯏ ꯃꯃꯥꯡꯒꯤ ꯃꯇꯝꯗꯒꯤ ꯈꯪꯖꯔꯤꯕꯅꯤꯗꯣ ꯑꯁꯨꯝꯅ ꯑꯃꯨꯖꯥꯎꯅ ꯁꯨꯟꯗꯔꯤ ꯑꯁꯤꯕꯨ ꯊꯥꯒꯠ ꯋꯥꯍꯩ ꯀꯌꯥ ꯍꯥꯏꯔꯛꯄꯁꯤꯗ ꯑꯃꯥꯏꯕꯤ ꯁꯨꯟꯗꯔꯤ ꯍꯥꯟꯅꯒꯤ ꯃꯁꯥꯗ ꯃꯤꯅꯕꯨ ꯊꯥꯒꯠꯂꯕꯗꯤ ꯊꯋꯥꯏ ꯊꯥꯔꯕꯁꯨ ꯊꯥꯒꯦ ꯍꯥꯏꯗꯨꯅ ꯂꯩꯕꯤ ꯅꯨꯄꯤ ꯑꯗꯣ ꯍꯧꯖꯤꯛꯇꯤ ꯃꯍꯥꯛ ꯑꯗꯣ ꯑꯃꯨꯛꯇꯪ ꯑꯔꯣꯏꯕ ꯑꯣꯏꯅ ꯆꯥꯡꯌꯦꯡ ꯑꯃꯠꯇ ꯑꯣꯏꯔꯕꯁꯨ ꯇꯧꯒꯦ ꯈꯜꯂꯛꯂꯝꯃꯤ ꯑꯗꯨꯕꯨꯗꯤ ꯈꯪꯏꯗ ꯃꯥꯏꯀꯩ ꯑꯁꯣꯝꯗ ꯑꯩꯉꯣꯟꯗꯒꯤ ꯍꯩꯊꯣꯏ ꯁꯤꯡꯊꯣꯏꯕ ꯑꯃꯠꯇ ꯂꯩꯕ ꯅꯠꯇꯤꯌꯦ ꯐꯔꯦ ꯑꯗꯨꯗꯤ ꯂꯥꯛꯑꯣ ꯑꯩꯈꯣꯏ ꯄꯨꯂꯞ ꯆꯪꯉꯁꯤ ꯆꯝꯄ꯭ꯔꯥ ꯊꯥꯕ ꯋꯥꯈꯜ ꯋꯥꯔꯨꯔꯒꯅꯨ ꯉꯁꯤꯗꯒꯤ ꯑꯩꯅ ꯑꯉꯝꯕ ꯄꯥꯡꯒꯜ ꯄꯨꯊꯣꯛꯇꯨꯅ ꯍꯣꯠꯅꯒꯦ ꯊꯋꯥꯏ ꯊꯥꯔꯕꯁꯨ ꯃꯍꯥꯛꯀꯤꯗꯃꯛ ꯊꯥꯕ ꯍꯥꯏꯗꯨꯅꯤ ꯐꯔꯦ ꯅꯈꯣꯏ ꯑꯅꯤꯅ ꯍꯥꯏꯕꯁꯤ ꯑꯩ ꯌꯥꯔꯒꯦ ꯂꯥꯛꯑꯣ ꯆꯪꯉꯁꯤ ꯂꯥꯛꯑꯣ ꯑꯗꯣ ꯑꯩꯅ ꯍꯥꯏꯅꯤꯡꯕ ꯑꯃꯗꯤ ꯂꯩꯀꯣ ꯀꯔꯤꯒꯨꯝꯕ ꯅꯍꯥꯛꯀꯤ ꯅꯨꯄꯤ ꯑꯃꯣꯔꯦꯡ ꯑꯁꯤꯅ ꯐꯔꯕꯗꯤ ꯃꯧꯄꯥꯅꯤꯄꯥ ꯆꯝꯄ꯭ꯔꯥ ꯊꯥꯕ ꯑꯃꯗꯤ ꯃꯍꯥꯛꯀꯤ ꯃꯄꯨꯔꯣꯏꯕ ꯑꯣꯏꯔꯤꯕ ꯑꯃꯨꯖꯥꯎ ꯅꯈꯣꯏ ꯑꯅꯤꯅ ꯑꯩꯒꯤ ꯐꯝꯗ ꯃꯇꯤꯛ ꯃꯒꯨꯟ ꯂꯩꯔꯕ ꯑꯩꯒꯤ ꯑꯋꯥꯃꯜꯗꯤ ꯅꯈꯣꯏꯅ ꯇꯝꯒꯗꯕꯅꯤꯀꯣ ꯅꯠꯇ꯭ꯔꯕ ꯑꯩꯗꯤ ꯌꯥꯔꯣꯏ ꯍꯥꯏꯔꯤꯕꯁꯤꯅꯤ ꯑꯁꯤ ꯍꯥꯏꯔꯒ ꯁꯨꯟꯗꯔꯤ ꯈꯤꯈꯤ ꯅꯣꯛꯏ ꯍꯧꯖꯤꯛꯇꯤ ꯃꯈꯣꯏ ꯑꯅꯤꯅ ꯎꯆꯤꯟ ꯎꯄꯥꯏ ꯇꯧꯗꯨꯅ ꯁꯨꯟꯗꯔꯤ ꯑꯗꯨ ꯃꯌꯨꯝ ꯇꯝꯅ ꯄꯨꯁꯤꯜꯂꯛꯂꯝꯃꯤ ꯑꯗꯨ ꯃꯁꯥꯗ ꯀꯌꯥ ꯍꯩꯅꯗꯕꯗꯤ ꯐꯥꯎꯏ ꯑꯃꯣꯔꯦꯡꯅ ꯂꯥꯎ ꯈꯣꯡꯕꯒꯤ ꯃꯈꯣꯜ ꯇꯥꯔꯛꯄꯗ ꯅꯨꯃꯤꯠ ꯑꯁꯤꯒꯤ ꯅꯨꯃꯤꯗꯥꯡ ꯋꯥꯏꯔꯝꯒꯤ ꯃꯇꯝ ꯑꯗꯨ ꯉꯥꯏꯗꯨꯅ ꯂꯩꯈ꯭ꯔꯦ ꯅꯨꯃꯤꯗꯥꯡ ꯋꯥꯏꯔꯝ ꯑꯣꯏꯁꯤꯜꯂꯛꯂꯕꯗ ꯁꯨꯟꯗꯔꯤꯅ ꯍꯥꯏꯕꯒꯤ ꯃꯇꯨꯡ ꯏꯟ ꯃꯈꯣꯏꯒꯤ ꯏꯃꯨꯡꯒꯤ ꯃꯤꯑꯣꯏꯁꯤꯡ ꯑꯁꯤ ꯄꯨꯂꯞꯅ ꯏꯃꯨꯡꯗ ꯃꯁꯤ ꯂꯦꯡꯗꯅ ꯂꯩꯍꯜꯂꯤ ꯑꯗꯨꯒ ꯁꯨꯟꯗꯔꯤ ꯃꯍꯥꯛꯅ ꯃꯌꯨꯝꯗꯒꯤ ꯄꯨꯔꯛꯄ ꯂꯥꯏꯔꯝ ꯇꯤꯜꯂꯝ ꯈꯥꯏꯗꯣꯛꯅꯕꯒꯤ ꯃꯍꯩ ꯀꯌꯥ ꯌꯥꯎꯔꯕ ꯑꯔꯤꯕ ꯃꯇꯝꯒꯤ ꯂꯥꯏꯔꯤꯛ ꯑꯗꯨ ꯄꯨꯊꯣꯔꯛꯇꯨꯅ ꯃꯍꯥꯛꯅ ꯑꯃꯣꯔꯦꯡ ꯍꯣꯏꯒꯤ ꯃꯪꯒꯣꯜ ꯃꯌꯥꯏ ꯑꯁꯤꯗ ꯋꯥꯏ ꯀꯣꯏꯅ ꯇꯩꯊꯣꯛꯂꯕ ꯃꯇꯨꯡ ꯐꯝꯗꯦꯡꯗꯨꯅ ꯂꯩꯈ꯭ꯔꯤ ꯃꯃꯥꯡ ꯑꯁꯤꯗ ꯑꯇꯩ ꯄꯣꯠꯂꯝ ꯀꯔꯤꯁꯨ ꯊꯝꯕ ꯅꯠꯇꯦ ꯌꯥꯡꯀꯣꯛ ꯃꯊꯛꯇ ꯃꯩꯇꯥꯜ ꯑꯁꯤꯕ ꯍꯥꯃꯨꯛ ꯌꯥꯏꯉꯪ ꯑꯃꯗꯤ ꯁꯤꯡꯖꯨ ꯃꯌꯥꯂꯣꯏ ꯀꯥꯏꯌꯣꯏ ꯀꯨꯞꯁꯣꯏ ꯁꯣꯏꯔꯕ ꯂꯥꯏꯁꯤꯡ ꯑꯁꯤꯒꯤ ꯃꯆꯤꯟꯖꯥꯛ ꯇꯝꯅꯕꯒꯤꯗꯃꯛꯇ ꯄꯣꯠꯂꯝ ꯈꯔ ꯑꯁꯤ ꯈꯛꯇ ꯊꯦꯜꯂꯤ ꯑꯗꯨꯒ ꯃꯍꯥꯛꯀꯤ ꯑꯔꯤꯕ ꯃꯇꯝꯒꯤ ꯂꯥꯏꯔꯤꯛ ꯑꯗꯣ ꯐꯥꯛꯇꯨꯅ ꯃꯀꯣꯛꯇꯒꯤ ꯄꯥꯕ ꯍꯧꯔꯛꯏ ꯂꯥꯏꯔꯤꯛ ꯑꯗꯨ ꯐꯅ ꯌꯥꯝꯅ ꯊꯥꯏ ꯃꯁꯤ ꯂꯣꯏꯕ ꯐꯥꯎꯕꯅꯤ ꯃꯍꯥꯛꯅ ꯑꯔꯣꯏꯕ ꯑꯣꯏꯅ ꯆꯥꯡꯌꯦꯡ ꯇꯧꯕꯗ ꯄꯥꯒꯗꯧꯔꯤꯕꯁꯤ ꯑꯗꯨꯕꯨ ꯁꯨꯟꯗꯔꯤ ꯃꯁꯥꯗ ꯅꯤꯡꯍꯟꯅꯕ ꯂꯩꯇꯅ ꯂꯥꯏꯔꯤꯛꯁꯤꯡ ꯑꯗꯣ ꯐꯥꯛꯇꯨꯅ ꯄꯥꯔꯔꯤ ꯑꯁꯨꯝꯅ ꯃꯍꯥꯛꯅ ꯂꯥꯏꯔꯤꯛ ꯄꯥꯕꯒꯤ ꯃꯈꯣꯜ ꯇꯥꯕꯗ ꯀꯥ ꯃꯅꯨꯡꯗ ꯐꯥꯖꯤꯟ ꯄꯨꯟꯁꯤꯟꯗꯨꯅ ꯊꯝꯂꯤꯕ ꯑꯃꯣꯔꯦꯡ ꯑꯗꯣ ꯃꯁꯥꯗꯨ ꯂꯩꯇꯥꯅ ꯂꯩꯕ ꯌꯥꯔꯛꯇ꯭ꯔꯤ ꯉꯁꯥꯏ ꯃꯈꯩ ꯂꯥꯎꯕ ꯈꯣꯡꯕꯗ ꯇꯧꯔꯝꯕꯗꯣ ꯍꯧꯖꯤꯛꯇꯤ ꯃꯈꯨꯠ ꯃꯁꯥꯗꯨꯁꯨ ꯌꯥꯎꯅ ꯊꯣꯡ ꯑꯗꯨꯗ ꯄꯣꯠꯂꯝ ꯆꯥꯏꯔꯝ ꯀꯥꯗꯨꯗ ꯂꯩꯔꯤꯕ ꯃꯌꯥꯝ ꯑꯗꯨꯅ ꯀꯟꯅ ꯊꯣꯝꯖꯤꯜꯂꯤ
thong adu phakairaga tholakli haibagi matagumni tauribado adubu ahalgi matam oiraba amuringi mama pani aduri kibana masadu thak thak niklebani masanu pi asigi matauni amai bi sundari ne pariba lairik asigi warol sitaruwada makhoi tiliba miyamadusu masadu akibana thak thak ni ngasigi numidang oiram siri mamangi matamgi iman manadi lairam tilam saroi ngaroi pulam na tillaba amuringi kaadwida urau tharauduna lai singado ngangbagi khongbagi makholsu kayama tari makhoi mayom masigi akoibada nungsit liri liri silamado angau phairen thagi nungsit amagum uru uru lairaga sitli aduga karigumbada nongpu balaisil kayamana Atiya makoyasi kupsin kibugum tawi masi pom na masi sundari yadu kari mata nasungdi mahaki lagi thauram tawgaduri baduda pungning sang na dumak tawzari lirik singadu phak phak tuna sumparak pada sena taruk subado amoreng hek phaktok luri sena taruk subado phak pada masadu kok tagi ton fawa tu sumi sena sita mahang na uri basi Aday kari sunati makok yaudraba makuda thangsang paiba sago sayang thakta tongba mamangi matamda tamya thil kholla saphongiba lai adugi masak mong ado lairik asida laik oina yeknaga lairamli laik adugi makhada lairon tilon kaya su thadun lairi adu mahak sulepa kauba laiti lairik adugu yengna makhada thariba mayek singado lepa laita tatpa laitena pari Matamassidani kholla simakteda lairiba tolenado mayumda masaniba phangjare haidana harau nungaina ngasigi numit ase laijaramani adu mikuk asimakteda mahaki masa sida karigumba mahoksagi iman manadabgum mamangi matamda mahaki masa sida phau khibi ithallama khangphau phaurak mayai ka aduda mahak ado mori saduna leiramani mama adu sulusigi manakta harau monok laisari Tolena wari saramadu sablep asumna hari Baba numidang oira moisin khibasidi koi khiribani adu boigi sada mahu saphau khibai thillama ngasi amukna hongna na phauri ida tomong adu su ingang na masani pagi matausida ibungo nahang na phauri bi thilladugo afabagira phattabagira nangsu isu asi phanglabani na Napangal kharadi thoksaragani mamangi matamna fazin punsinbagum adumak leirambado khangdribungo nahang na phana batawurabani ko imau nupi asigi suga sida nahang na laigi thauram kaya tawrabasu makhoididi amuk teksil hanjil halpadi yari ko ipana mangjau na hairibasini kariguma nahang na khojel khunan thokta isu nupa sida amadi imau nupi asida hanjilak pathok labadi aibudi fatti haignu ko Mapa tumong adusu ngasidi masanupagi mo sida singnaba amaga loinana wamang yalibani tolena baba adu gumagi nattida taseng hairabada namang nupiya si aina khangnadringe matamda tamya thel khol aina khongsit lobdo madugi matamna phaukibi ithilamani ngasi na hauna phaurakbi basibo masibo kamdawribano tumbungna nangna hairiba sibai bungo sago thau makok yaudaba laidaga maribu lainabrani tolenu mapana adu palakpuda tu kyauk sungi aduga baba madumakni baba adu buibungo nangna phauribe thillasibu na hauna na laiyado amuk mathi phonglakani haine khalibrani mayek sengna tamudoi pada ai wa si pabada haibda khasik tangdik hoido adu baba ngasigi numitari siamna hairagi matam khara lairaga tamya thel khulda amuk hana setaba yadabani tamya thel khullado awana soidana makki taramdagani baba masi aigi sada phawbani masi baba namuk tangdi hoyabiuko nasana setrabadi khullado pungtum tumna pungtak takna khuntak lan sibatari tumbungna ibungo madubu ipanadi tingloi ngaiko sagol thawala yai tamudubu mamangi matamna nahakna maru phukna mangangre haibadaini aduga karigi amuk saphonglakaduribano masida aina samamnaribasi ngangna kohallo tolena baba mahakti laini
sagol thau lai ado amuk nong na saphong lam lagani haibsi ai gi aset pa thajabani sa sida toy ni thilama phawri ba haujik phawrak li bai thilla sina he na ai ba pokning singsil hale tamya thil khulla du da tumung ado mamangi matam da hau khiba ma khangning ning singlak pugum tawi ibungo ngai ko mamangi matam da namaga nang marai kan yatna khibada nang na pairam bu sagol thauba lai yai tamba bu khut yek tam ni yek pa lai yek pa lai dik adu bu nahang na lairak pani haidna pa khibado nama na mullaga mai thado khidra madudi adumak mangri adugum labana hakina famda lairik atai ga de laitabra tolena baba atai di laiti ai gi laijaba du khaktani imana mullaga mai thado khibado tumbungna matam kuirabani ipana wama khakti phomnura thamlakpani namasu khanglam loi ngasiri isagi nungnang du koknabagi damakta napaina angam mateng ado panglaki mamangi matamda aigi papan lairingai da aina piklingi gi matamda sagol thaubalai yai tambadubu mayok nabada sizinnagadaba laigi lairik amadi aingona thamlammido kuiri nangina puna sizinaramba yotki tabu nungda aina solo laga thamkhibani nahang nabu thamoi sengna mayong nagi hairabadi mamangi matamdagi yotki tabu nungda aina liduna thamba lairik ado ngasigi numisira nangi mafamda aina sinaragani lao ipagi tung ilao tumunga masani pa tolin galoina makhoi lai ka lairiba tumungi hipnaba phamung thamliba domda sanga ami aduga kang khama kha domda laibakta ikut kuna tawthoklaga thamliba domdani mahangna sangak libado kang khama kha sida kongus sana tawthoi mathak adudana kana su khangna ba haidina laibak ado wai ta silaga thamlibani asum tawna khudak asida tumungna laibak adu taw khaira matung yot kitabu ama puthorak lami asumna taw khaibagi makhol ta bada mamong nupi gi manak ta lairiba tharik tha do engangang na sangi tawriba du uri karino tawiriba sibo mangba tari asumna tawba hauna bar haibani yumlai oibana sauba tari tumbungna nupi nanglangano tuminna layo aini yengli basi nangna khangda bani asumna tumungna yot ki tabu ma sama la yiribu puthore I tabu nungado sona setla lolaga thamlibani swadu gi sojaya sina makhoi gi yumbi gi makhongda insilaga lolaga thamlabani madu su puthoraktuna tabu nungado hangthukla gi yengmada yai tamba haiba la yadu gi maram diawba lairik ado thakraba sena amana makhum sana yawrum libadu uri madu ubada tharik thamadi tolena do angakpa phawi lairik ado puthoraklaga ibungo se lairik asinga sidagi ipana nahaki mafamda sinaribasini isana thau pangthokpada lairik asigi matengna pangma ngambo oyuko ipagi mateng haiba bo sini ipana mateng pangma ngambasi tharik thana karino nahangna sinaribasibo mamangi matamda asumna lolaga thami haibadi aingonda suamukta haikiri nahangna tawribasi karino tumbungna nupi nangna khangloini lairik ase ngasi nangonda su hairagi yai tamba haiba lai adugi maramda yawba lairik ni masi mani nahak nasa nupagi mafamdagi mullaga mai thagi haibado khankhraгаnuko asumna wari tawringai matamasidani tolengi napada laishon jon kaya suanbagi murum lauba khonjilama taraklami tolenado mamit ado makhogi kasiga koibada koina yang ami baba ima ngayakta tumina laibiyoba nasagi napada kariguma matari ai mapalda mukta thoglaga yengmukiki mama tharik thanadi tolenado thoktanabagi damak khamjai adubu tolen khama yadana dumak thokri matama sida shomnara kamdauri sundari ado masilda la shuntijon kaya shonduna amoringi masada sangni bilai kya adubu khairoknabagi damak kanna hotnaringai tanjani sundari ado masilda du la shon ashumna lai singasi khairok phawrakpada sagol thawba lai biyak liba mahaki senarsu ngasaina lan khrabani haujikti lairik adugi tangkhai wayado chansilak lami ashumna mahangna liya palaitana laishon dison kaya ado swan ba horko matam sidani amorenga du kaadu da thonglo silaga phajilaga thambado haujikti yamna sina khariba loliba thongadasu phakairaga mapalangda karigumba hangoina songugum
ꯐꯜꯂꯥꯎꯅ ꯆꯣꯡꯊꯣꯔꯛꯂꯝꯃꯤ ꯑꯗꯨꯒ ꯃꯈꯣꯏꯒꯤ ꯁꯨꯃꯥꯡ ꯃꯇꯣꯜ ꯑꯁꯤꯗ ꯐꯜꯂꯒ ꯐꯝꯗꯦꯡꯗꯨꯅ ꯂꯩꯈ꯭ꯔꯤ ꯃꯉꯛ ꯑꯗꯨ ꯄꯤꯗ꯭ꯔꯦꯛ ꯄꯤꯗ꯭ꯔꯦꯛ ꯊꯦꯛꯏ ꯃꯃꯤꯠ ꯑꯗꯨꯅ ꯉꯣꯔꯣꯡ ꯉꯣꯔꯣꯡ ꯎꯪꯈꯠꯂꯒ ꯃꯪꯒꯣꯟꯗ ꯂꯥꯏꯁꯣꯟ ꯁꯣꯜꯂꯤꯕ ꯁꯨꯟꯗꯔꯤ ꯑꯁꯤꯗꯅꯤ ꯃꯍꯥꯛꯅ ꯌꯦꯡꯂꯤꯕꯁꯤ ꯄꯟꯊꯔꯤ ꯃꯤꯀꯨꯞ ꯑꯁꯤꯃꯛꯇꯗ ꯐꯜ ꯂꯥꯎꯅ ꯃꯈꯨꯠ ꯑꯅꯤ ꯑꯗꯨ ꯐꯜꯂꯒ ꯁꯨꯟꯗꯔꯤꯒꯤ ꯃꯅꯥꯛ ꯇꯝꯅ ꯆꯣꯡꯁꯤꯜꯂꯛꯂꯝꯃꯤ ꯑꯗꯨꯕꯨ ꯁꯨꯟꯗꯔꯤꯒꯤ ꯃꯁꯥꯗꯗꯤ ꯁꯣꯛꯄ ꯉꯝꯗꯦ ꯃꯁꯥ ꯃꯊꯟꯇ ꯑꯃꯨꯛ ꯀꯔꯤꯒꯨꯝꯕ ꯄꯣꯠꯁꯛ ꯑꯃꯅ ꯊꯨꯝꯂꯛꯄꯒꯨꯝ ꯄꯥꯏꯊꯣꯔꯛꯂꯝꯃꯤ ꯑꯁꯨꯝꯅ ꯑꯃꯣꯔꯦꯡ ꯑꯗꯣ ꯁꯨꯟꯗꯔꯤ ꯑꯁꯤꯕꯨ ꯍꯥꯠꯀꯗꯕꯒꯤ ꯑꯁꯦꯡꯕ ꯇꯟꯖꯥ ꯉꯥꯏꯅ ꯂꯩꯔꯤ ꯁꯨꯃꯥꯡ ꯑꯁꯤꯒꯤ ꯑꯀꯣꯏꯕꯗ ꯃꯁꯥ ꯑꯗꯨ ꯃꯊꯦꯛ ꯃꯊꯦꯛ ꯊꯦꯛꯂꯒ ꯁꯨꯟꯗꯔꯤ ꯑꯁꯤꯗ ꯃꯃꯤꯠ ꯈꯥꯅ ꯈꯥꯅ ꯌꯦꯡꯗꯨꯅ ꯂꯩꯔꯤ ꯃꯇꯝ ꯑꯁꯤꯗꯤ ꯅꯨꯃꯤꯗꯥꯡꯒꯤ ꯄꯨꯡ 4 ꯇꯥꯁꯤꯟꯈ꯭ꯔꯕꯅꯤ 이몽ꯗ ꯂꯩꯔꯤꯕ ꯃꯈꯣꯏ ꯃꯤꯌꯥꯝ ꯑꯗꯨꯁꯨ ꯐꯥꯖꯤꯟꯗꯨꯅ ꯂꯩꯔꯤꯕ ꯑꯃꯣꯔꯦꯡ ꯑꯗꯣ ꯅꯥꯟꯊꯣꯛꯈ꯭ꯔꯦ ꯍꯥꯏꯕꯗꯣ ꯃꯈꯣꯏꯒꯤ ꯃꯁꯥꯗꯁꯨ ꯈꯪꯂꯤ ꯁꯨꯟꯗꯔꯤ ꯑꯁꯤꯕꯨ ꯀꯔꯤ ꯊꯣꯛꯂꯝꯒꯗꯕ ꯈꯟꯕꯗ ꯃꯈꯣꯏꯁꯨ ꯃꯊꯥ ꯁꯥꯔꯝꯃꯤ ꯂꯥꯏꯁꯣꯟ ꯀꯌꯥꯗꯤ ꯁꯣꯟꯕ ꯂꯣꯏꯗ꯭ꯔꯤꯉꯩꯗ ꯁꯨꯟꯗꯔꯤꯅ ꯊꯣꯡ ꯑꯁꯤ ꯍꯥꯡꯗꯣꯛꯂꯒ ꯃꯄꯥꯟꯂꯪꯗ ꯊꯣꯛꯂꯛꯀꯅꯨ ꯍꯥꯏꯗꯅ ꯍꯥꯏꯔꯝꯕꯗꯣ ꯑꯗꯨꯕꯨ ꯆꯝꯄ꯭ꯔꯥ ꯊꯥꯕꯗꯣ ꯃꯗꯨ ꯄꯨꯝꯅꯃꯛ ꯀꯥꯎꯊꯣꯛꯂꯒ ꯁꯨꯟꯗꯔꯤ ꯑꯁꯤꯕꯨ ꯁꯣꯏꯔꯝꯕ ꯇꯥꯔꯤ ꯈꯟ ꯃꯃꯥꯡ ꯊꯣꯡ ꯑꯗꯨ ꯍꯥꯡꯗꯣꯛꯂꯒ ꯃꯄꯥꯟꯂꯪꯗ ꯈꯣꯡꯊꯥꯡ ꯃꯃꯤ ꯇꯝꯕ ꯍꯧꯔꯛꯄ ꯃꯇꯝ ꯑꯁꯤꯗ ꯁꯨꯃꯥꯡ ꯑꯗꯣꯝꯗ ꯃꯪꯒꯣꯜ ꯀꯥꯕ ꯉꯝꯗꯅ ꯂꯩꯔꯝꯕ ꯑꯃꯣꯔꯦꯡ ꯑꯗꯣ ꯃꯁꯥꯗ ꯂꯥꯏ ꯐꯠꯇꯕ ꯃꯌꯥꯝꯅ ꯌꯣꯝꯂꯕꯅꯤ ꯑꯄꯨꯅꯕ ꯑꯃꯅ ꯄꯨꯔꯕꯗꯣ ꯍꯧꯖꯤꯛꯇꯤ ꯃꯄꯥꯟꯂꯪꯗ ꯊꯣꯛꯂꯛꯂꯤꯕ ꯃꯤꯑꯣꯏ ꯑꯁꯤꯕꯨ ꯆꯤꯡꯂꯒꯦ ꯊꯋꯥꯏ ꯃꯤꯔꯦꯜ ꯁꯠꯂꯒꯦ ꯍꯥꯏꯕꯒꯤ ꯃꯇꯥꯒꯨꯝꯅ ꯊꯣꯛꯂꯛꯂꯤꯕ ꯆꯝꯄ꯭ꯔꯥ ꯊꯥꯕꯗꯨꯗ ꯃꯃꯤꯠ ꯑꯗꯨꯅ ꯈꯥꯅ ꯌꯦꯡꯉꯤ ꯆꯝꯄ꯭ꯔꯥ ꯊꯥꯕꯗꯨꯁꯨ ꯁꯨꯃꯥꯡ ꯑꯗꯣꯝꯗ ꯌꯦꯡꯊꯣꯔꯛꯄꯒ ꯃꯄꯥ ꯁꯥꯟꯅꯔꯤ ꯂꯥꯏ ꯐꯠꯇꯕ ꯃꯌꯥꯝꯅ ꯌꯣꯝꯁꯤꯜꯂꯒ ꯂꯩꯔꯤꯕ ꯑꯃꯣꯔꯦꯡ ꯑꯗꯨꯒ ꯃꯤꯁꯥꯟꯅꯔꯨꯕ ꯃꯤꯀꯨꯞꯇ ꯆꯝꯄ꯭ꯔꯥ ꯊꯥꯕꯗꯣ ꯃꯍꯥꯛꯁꯨ ꯃꯃꯤꯠ ꯑꯗꯨ ꯉꯣꯔꯣꯡ ꯉꯣꯔꯣꯡ ꯎꯪꯈꯠꯂꯒ ꯈꯥꯝꯕ ꯌꯥꯗꯅ ꯑꯗꯨꯃꯛ ꯁꯨꯃꯥꯡ ꯑꯗꯣꯝꯗ ꯀꯨꯝꯊꯈ꯭ꯔꯤ ꯍꯦꯛ ꯀꯨꯝꯊꯈꯤꯕꯒ ꯁꯔꯣꯏ ꯉꯔꯣꯏ ꯀꯌꯥꯅ ꯌꯦꯠꯁꯤꯜꯂꯒ ꯂꯩꯔꯤꯕ ꯑꯃꯣꯔꯦꯡ ꯑꯗꯨꯅ ꯆꯝꯄ꯭ꯔꯥ ꯊꯥꯕꯗꯣ ꯂꯩꯃꯥꯏ ꯊꯛꯇ ꯈꯤꯠ ꯂꯥꯎꯅ ꯅꯝꯃꯤ ꯑꯗꯨꯒ ꯃꯍꯥꯛꯀꯤ ꯃꯈꯧꯔꯤ ꯆꯔꯝ ꯑꯗꯨꯗ ꯑꯃꯣꯔꯦꯡꯒꯤ ꯃꯈꯨꯜ ꯑꯅꯤ ꯑꯗꯨꯅ ꯀꯟꯅ ꯅꯝꯁꯤꯜꯂꯤ ꯃꯤꯀꯨꯞ ꯑꯁꯤꯃꯛꯇꯗ ꯆꯝꯄ꯭ꯔꯥ ꯊꯥꯕꯒꯤ ꯊꯋꯥꯏ ꯃꯤꯔꯦꯜ ꯑꯗꯣ ꯀꯟꯕꯤꯅꯕ ꯂꯩꯇꯅ ꯑꯗꯨꯃꯛ ꯈꯨꯗꯛ ꯑꯁꯤꯗ ꯊꯋꯥꯏ ꯊꯥꯈ꯭ꯔꯤ ꯂꯥꯏꯁꯣꯟ ꯀꯌꯥ ꯂꯦꯞꯄ ꯂꯩꯇꯅ ꯃꯤꯠꯐꯝ ꯍꯣꯡꯗꯅ ꯂꯥꯏꯔꯤꯛ ꯑꯗꯨꯕꯨ ꯌꯦꯡ ꯄꯥꯔꯤꯕ ꯁꯨꯟꯗꯔꯤ ꯑꯗꯨꯁꯨ ꯃꯤꯠꯐꯝ ꯍꯣꯡꯕ ꯌꯥꯕ ꯅꯠꯇꯦ ꯂꯠꯄ ꯌꯥꯕ ꯅꯠꯇꯦ ꯇꯥꯏꯕꯪ ꯃꯤꯑꯣꯏ ꯑꯃꯗꯤ ꯃꯄꯥꯟꯂꯪꯗ ꯊꯣꯛꯈ꯭ꯔꯦ ꯍꯥꯏꯕꯗꯨ ꯈꯪꯉꯤ ꯑꯗꯨꯕꯨ ꯍꯦꯛ ꯂꯦꯞꯂꯨꯕꯗ ꯃꯍꯥꯛ ꯑꯃꯗꯤ ꯌꯨꯝ ꯑꯁꯤꯗ ꯂꯩꯔꯤꯕ ꯃꯤꯑꯣꯏ ꯈꯨꯗꯤꯡꯃꯛ ꯑꯁꯤ ꯑꯃꯣꯔꯦꯡꯗ ꯆꯪꯂꯤꯕ ꯂꯥꯏ ꯑꯁꯤꯅ ꯂꯣꯏꯅꯃꯛ ꯅꯝꯂꯒ ꯍꯥꯠꯀꯗꯣꯔꯤꯕꯅꯤ ꯃꯔꯝ ꯑꯗꯨꯅ ꯃꯍꯥꯛꯁꯨ ꯂꯦꯞꯄ ꯂꯩꯇꯅ ꯃꯁꯥ ꯑꯗꯨ ꯊꯛ ꯊꯛ ꯅꯤꯛꯂꯒ ꯂꯥꯏꯒꯤ ꯂꯥꯏꯔꯤꯛꯇ ꯌꯥꯎꯔꯤꯕ ꯃꯌꯦꯛꯁꯤꯡ ꯑꯗꯨ ꯄꯥꯊꯔꯛꯂꯝꯃꯤ ꯌꯨꯝ ꯑꯗꯨꯒꯤ ꯃꯌꯥꯏ ꯀꯥꯗꯨ ꯊꯣꯡ ꯑꯗꯨ ꯂꯥꯎꯅ ꯍꯥꯡꯗꯣꯛꯏ ꯃꯌꯥꯏ ꯀꯥꯗꯨꯗꯒꯤ ꯑꯀꯣꯏꯕꯗ ꯁꯤꯠꯂꯤꯕ ꯅꯨꯡꯁꯤꯠ ꯎꯔꯨ ꯎꯔꯨ ꯂꯩꯁꯤꯜꯂꯛꯄꯗꯨꯅ ꯁꯤꯠꯆꯤꯜꯂꯛꯄꯗ ꯏꯃꯨꯡꯗ ꯂꯩꯔꯤꯕ ꯃꯈꯣꯏ ꯃꯤꯌꯥꯝ ꯑꯗꯨ ꯃꯤꯄꯥꯏ ꯊꯄꯥꯏꯕ ꯑꯃꯨꯛ ꯍꯦꯟꯈ꯭ꯔꯦ ꯃꯈꯣꯏꯗꯤ ꯉꯁꯥꯏꯗꯒꯤ ꯃꯁꯤ ꯂꯦꯡꯗꯅ ꯑꯗꯨꯃꯛ ꯐꯝꯃꯒ ꯂꯩꯔꯤꯕꯅꯤ ꯃꯆꯥꯅꯨꯄꯥ ꯆꯝꯄ꯭ꯔꯥ ꯊꯥꯕꯗꯨꯅ ꯃꯄꯥꯟꯂꯪꯗ ꯊꯣꯛꯈ꯭ꯔꯦ ꯍꯥꯏꯕꯗꯣ ꯍꯅꯨꯕ ꯍꯅꯨꯕꯤ ꯑꯅꯤꯗꯨꯗꯤ ꯎꯍꯧꯕ ꯅꯠꯇꯦ ꯃꯈꯣꯏꯗꯤ ꯃꯃꯤꯠ ꯑꯅꯤ ꯑꯗꯨ ꯁꯦꯠꯅ ꯎꯏꯁꯟ ꯃꯆꯥ ꯑꯁꯤꯕꯨ ꯁꯣꯏꯕꯤ ꯉꯝꯕꯤꯗꯕ ꯍꯥꯏꯗꯅ ꯂꯥꯏ ꯅꯤꯡꯖꯔꯒ ꯂꯩꯔꯤꯕꯅꯤ ꯑꯁꯨꯝ ꯇꯧꯅ ꯁꯨꯟꯗꯔꯤ ꯑꯈꯥꯡ ꯀꯟꯅ ꯃꯍꯥꯛꯀꯤ ꯂꯥꯏꯔꯤꯛ ꯄꯨꯔꯛꯂꯤꯕꯗꯣ ꯃꯄꯨꯡ ꯐꯥꯅ ꯄꯥꯕ ꯂꯣꯏꯈ꯭ꯔꯦ ꯄꯥꯕ ꯂꯣꯏꯔꯛꯄ ꯃꯇꯝꯗꯗꯤ ꯑꯍꯤꯡ ꯆꯕꯨꯛ 12ꯒꯤ ꯄꯨꯡꯐꯝ ꯑꯗꯣ ꯆꯞ ꯆꯥꯅ ꯇꯥꯔꯤ ꯃꯍꯥꯛꯀꯤ ꯂꯥꯏꯔꯤꯛ ꯑꯗꯣ ꯍꯦꯛ ꯄꯥꯕ ꯂꯣꯏꯕꯒ ꯁꯨꯃꯥꯡ ꯑꯗꯣꯝꯗ ꯑꯁꯦꯡꯕ ꯇꯟꯖꯥ ꯌꯦꯡ ꯁꯨꯟꯗꯔꯤ ꯑꯁꯤꯕꯨ ꯅꯝꯂꯒ ꯍꯥꯠꯀꯗꯕꯒꯤ ꯉꯥꯏꯗꯨꯅ ꯂꯩꯔꯝꯕ ꯁꯔꯣꯏ ꯉꯔꯣꯏ ꯀꯌꯥꯅ ꯀꯥꯌꯣꯡꯂꯕ ꯑꯃꯣꯔꯦꯡ ꯑꯗꯣ ꯃꯁꯥꯗꯨ ꯄꯗ꯭ꯔꯥꯛꯇ ꯋꯥꯈꯜ ꯇꯥꯗꯅ ꯁꯨꯃꯥꯡ ꯃꯇꯣꯜ ꯑꯗꯨꯗ ꯎꯄ꯭ꯔꯥꯡ ꯎꯞꯄꯒ ꯇꯥꯔꯒ ꯂꯩꯈ꯭ꯔꯤ ꯃꯌꯥꯝ ꯑꯗꯨꯁꯨ ꯂꯥꯏꯁꯣꯟ ꯁꯣꯟꯕ ꯂꯣꯏꯔꯦ ꯍꯥꯏꯕꯗꯣ ꯁꯨꯟꯗꯔꯤꯅ ꯈꯪꯍꯜꯂꯝꯃꯤ ꯃꯌꯥꯝ ꯄꯨꯝꯅ ꯃꯄꯥꯟꯂꯪꯗ ꯊꯣꯔꯛꯂꯤ ꯑꯗꯨꯒ ꯁꯨꯃꯥꯡꯗ ꯇꯥꯔꯤꯕ ꯑꯃꯣꯔꯦꯡ ꯑꯗꯣ ꯏꯃꯨꯡꯗ ꯄꯨꯁꯜꯂꯤ ꯆꯝꯄ꯭ꯔꯥ ꯊꯥꯕꯗꯨꯁꯨ ꯃꯌꯥꯝ ꯆꯪꯗꯅ ꯏꯃꯨꯡꯗ ꯊꯥꯡꯖꯤꯟꯈ꯭ꯔꯤ ꯃꯍꯥꯛꯇꯤ ꯁꯤꯔꯦ ꯍꯥꯏꯕꯗꯨꯗꯤ ꯃꯌꯥꯝꯅ ꯈꯪꯕ ꯅꯠꯇꯦ ꯂꯦꯛꯊꯔꯤꯕꯣꯏꯗ ꯅꯤꯡꯉꯤ ꯁꯨꯟꯗꯔꯤ ꯑꯗꯨꯗꯤ ꯃꯁꯥꯗꯨ ꯄꯣꯞ ꯇꯥꯔꯤ ꯑꯗꯨꯕꯨ ꯃꯌꯥꯝ ꯆꯪꯗꯅ ꯑꯃꯣꯔꯦꯡ ꯑꯃꯗꯤ ꯆꯝꯄ꯭ꯔꯥ ꯊꯥꯕꯗꯣ ꯏꯁꯤꯡ ꯊꯥꯗꯨꯅ ꯂꯥꯛꯅꯕꯗ ꯃꯃꯩ ꯊꯪꯗ ꯑꯃꯣꯔꯦꯡ ꯑꯗꯣ ꯇꯥꯏꯕꯪ ꯋꯥꯈꯜ ꯂꯥꯛꯑꯝꯃꯤ ꯍꯧꯖꯤꯛꯇꯤ ꯃꯁꯥꯗ ꯌꯦꯠꯂꯤꯕ ꯂꯩꯃꯥꯡ ꯇꯤꯟꯃꯥꯡ ꯀꯌꯥ ꯑꯗꯨꯁꯨ ꯂꯣꯏꯅꯃꯛ ꯈꯥꯏꯗꯣꯛꯈ꯭ꯔꯕꯅꯤ ꯆꯝꯄ꯭ꯔꯥ ꯊꯥꯕꯗꯨꯗꯤ ꯃꯌꯥꯝ ꯆꯪꯗꯅ ꯍꯣꯠꯅꯕ ꯌꯥꯕ ꯍꯣꯠꯅꯔꯕꯁꯨ ꯇꯥꯏꯕꯪ ꯋꯥꯈꯜ ꯂꯥꯛꯎ ꯍꯥꯏꯕ ꯁꯨꯡꯌꯥ ꯌꯥꯈꯤꯗ꯭ꯔꯤ ꯈꯨꯗꯥꯡ ꯃꯤꯍꯨꯜ ꯑꯗꯣ ꯁꯨꯟꯗꯔꯤꯅ ꯄꯥꯏꯔꯒ ꯌꯦꯡꯂꯨꯕꯗ ꯃꯁꯥꯗꯨ ꯇꯨ ꯁꯨꯝꯃꯤ ꯑꯁꯤꯗꯤ ꯃꯤꯍꯨꯜ ꯌꯥꯎꯗ꯭ꯔꯤꯗꯅ ꯂꯣꯏꯔꯦ ꯆꯝꯄ꯭ꯔꯥ ꯊꯥꯕ ꯃꯍꯥꯛꯇꯤ ꯁꯤꯔꯕ ꯑꯣꯏꯔꯦꯀꯣ ꯃꯌꯥꯝ ꯃꯍꯥꯛꯇꯤ ꯁꯤꯔꯤ ꯃꯍꯥꯛꯇꯤ ꯂꯣꯏꯔꯤ ꯀꯔꯤꯒꯤꯅꯣ ꯑꯩꯅ ꯂꯥꯏꯁꯣꯟ ꯀꯟꯅ ꯁꯣꯜꯂꯤꯉꯩꯗ ꯃꯄꯥꯟꯂꯪꯗ ꯊꯣꯛꯂꯛꯀꯅꯨ ꯍꯥꯏꯗꯅ ꯑꯗꯨ ꯀꯟꯅ ꯍꯥꯏꯔꯒ ꯃꯍꯥꯛꯅ ꯊꯣꯔꯛꯂꯤꯕꯁꯤ ꯀꯔꯤꯒꯤꯅꯣ ꯑꯩꯗꯤ ꯐꯅ ꯀꯟꯅ ꯍꯥꯏꯖꯈꯤꯕꯅꯤꯀꯣ ꯍꯧꯖꯤꯛꯇꯤ ꯑꯔꯦꯝꯕꯗ ꯇꯔꯥꯏ ꯃꯍꯥꯛꯀꯤ ꯃꯄꯨꯟꯁꯤ ꯑꯁꯤ ꯈꯪꯉꯨ ꯊꯛꯇ ꯂꯣꯡꯈ꯭ꯔꯦꯗꯣ
ꯑꯁꯤ ꯍꯥꯏꯗꯅ ꯁꯨꯟꯗꯔꯤꯅ ꯍꯥꯏꯔꯛꯄꯗ ꯇꯤꯜꯂꯝꯂꯤꯕ ꯃꯤꯌꯥꯝ ꯑꯗꯨ ꯑꯣꯛ ꯈꯣꯡꯒꯩ ꯀꯞꯅꯔꯛꯏ ꯋꯥꯟꯊꯕꯕꯨ ꯌꯥꯎꯔꯤ ꯃꯆꯥꯅꯨꯄꯤꯁꯤꯕꯨ ꯀꯟꯅꯕꯒꯤꯗꯃꯛ ꯍꯣꯠꯅꯔꯨꯕ ꯃꯆꯥꯅꯤꯄꯥꯒꯤ ꯊꯋꯥꯏ ꯑꯣꯏꯅ ꯃꯥꯡꯗꯨꯅ ꯇꯣꯛꯏ ꯇꯁꯦꯡꯅꯃꯛ ꯑꯃꯨꯔꯤꯡꯒꯤ ꯃꯕꯨꯡ ꯑꯅꯤ ꯑꯃꯗꯤ ꯃꯧꯄꯥꯅꯤꯄꯥ ꯑꯃ ꯂꯩꯔꯤꯕꯁꯤꯅ ꯍꯟꯗꯛꯇꯤ ꯋꯥ ꯀꯌꯥ ꯉꯥꯡꯗꯦ ꯌꯨꯝꯗ ꯊꯨꯡꯂꯨꯔꯤꯕ ꯑꯃꯥꯏꯕꯤ ꯁꯨꯟꯗꯔꯤ ꯑꯁꯤ ꯃꯤꯠꯌꯦꯡ ꯅꯥꯌꯦꯡ ꯑꯃ ꯏꯇꯧ ꯇꯧꯏ ꯍꯥꯏꯗꯅ ꯃꯈꯣꯏꯗꯤ ꯀꯌꯥ ꯌꯥꯖꯗꯕꯅꯤ ꯍꯧꯖꯤꯛꯇꯤ ꯑꯔꯦꯝꯕꯗ ꯃꯥꯡꯉꯤ ꯆꯝꯄ꯭ꯔꯥ ꯊꯥꯕꯗꯣ ꯋꯥꯅꯁꯨ ꯍꯣꯠꯅꯖꯔꯨꯕ ꯃꯄꯨꯟꯁꯤ ꯂꯣꯟꯅꯕꯒꯤꯗꯃꯛꯇ ꯇꯥꯈ꯭ꯔꯦ ꯑꯁꯨꯝ ꯇꯧꯅ ꯃꯈꯣꯏꯒꯤ ꯏꯃꯨꯡ ꯃꯅꯨꯡ ꯑꯁꯤ ꯉꯁꯤꯒꯤ ꯅꯨꯃꯤꯠ ꯑꯁꯤꯗ ꯑꯃ ꯐꯔꯒ ꯑꯃꯁꯤ ꯍꯥꯏꯕꯗꯣ ꯊꯣꯛꯈꯤꯔꯝꯃꯤ ꯃꯇꯝ ꯑꯁꯤꯗ ꯑꯃꯔꯣꯝꯗꯅ ꯇꯣꯂꯦꯟ ꯑꯗꯨꯁꯨ ꯃꯈꯣꯏꯒꯤ ꯁꯨꯃꯥꯡ ꯃꯇꯣꯜꯗ ꯂꯦꯞꯄꯤ ꯃꯃꯤꯠ ꯎꯏꯁꯤꯜꯂꯒ ꯆꯦꯠꯅ ꯌꯦꯡꯂꯛꯄꯗ ꯃꯃꯤꯠꯇ ꯀꯔꯤꯒꯨꯝꯕ ꯑꯍꯣꯡꯕ ꯈꯔꯗꯤ ꯎꯔꯤ ꯃꯈꯣꯏꯒꯤ ꯈꯨꯜ ꯑꯁꯤꯗ ꯊꯣꯛꯍꯟꯅꯤꯡꯗꯕ ꯊꯧꯗꯣꯛ ꯈꯔ ꯑꯃꯗꯤ ꯏꯀꯣꯏ ꯀꯣꯏꯗꯅ ꯄꯟꯊꯥꯗꯅ ꯊꯣꯔꯛꯂꯒꯅꯤ ꯆꯦꯛꯁꯤꯟ ꯊꯧꯔꯥꯡ ꯂꯧꯗꯕ ꯌꯥꯗꯦ ꯈꯟ ꯃꯍꯥꯛꯁꯨ ꯄꯟꯊꯥꯕ ꯇꯧꯗ꯭ꯔꯤ ꯉꯁꯥꯏꯗꯒꯤ ꯃꯄꯥꯜꯗ ꯂꯩꯔꯤꯕꯅꯤ ꯕꯥꯔꯣꯒꯤ ꯄꯨꯡꯐꯝ ꯍꯦꯜꯂꯕꯁꯤ ꯈꯛꯇꯅꯤ ꯃꯍꯥꯛꯅ ꯏꯃꯨꯡꯗ ꯍꯟꯖꯤꯜꯂꯛꯂꯤꯕꯁꯤ ꯃꯃꯥ ꯃꯄꯥ ꯑꯅꯤ ꯑꯗꯨꯁꯨ ꯃꯆꯥꯅꯤꯄꯥꯅ ꯇꯧꯔꯤꯕꯁꯤ ꯀꯔꯤꯒꯨꯝꯕ ꯑꯃꯗꯤ ꯂꯩꯔꯝꯂꯒꯅꯤ ꯈꯟ ꯋꯥ ꯉꯥꯡꯖꯕ ꯅꯠꯇꯦ ꯃꯇꯝꯅ ꯍꯧꯖꯤꯟꯈꯤꯕꯅ ꯍꯧꯖꯤꯛꯇꯤ ꯅꯣꯡ ꯑꯗꯨꯁꯨ ꯉꯥꯜꯂꯛꯂꯝꯃꯤ ꯅꯣꯡ ꯉꯥꯜꯂꯛꯂꯕꯒ ꯀꯥꯔꯣꯡ ꯑꯗꯣ ꯉꯁꯤꯗꯤ ꯉꯟꯇꯥꯅ ꯈꯨꯂꯥꯛꯄꯤꯒꯤ ꯃꯌꯨꯝꯗ ꯂꯥꯛꯏ ꯈꯨꯂꯥꯛꯄꯤꯗ ꯃꯍꯥꯛꯅ ꯋꯥꯐꯝ ꯀꯌꯥ ꯑꯃꯁꯨ ꯐꯣꯡꯗꯣꯛꯂꯝꯃꯤ ꯀꯥꯔꯣꯡꯅ ꯈꯨꯂꯥꯛꯄꯤ ꯍꯧꯖꯤꯛꯇꯤ ꯑꯩꯈꯣꯏꯒꯤ ꯈꯨꯜ ꯑꯁꯤꯗ ꯍꯨꯔꯥꯟ ꯆꯤꯟꯊꯤ ꯂꯩꯔꯝꯕ ꯂꯥꯏꯒꯤ ꯇꯤꯟꯒꯤꯁꯤ ꯂꯣꯏꯅꯃꯛ ꯉꯝꯅ ꯂꯣꯏꯁꯤꯟꯈ꯭ꯔꯦ ꯑꯩꯅ ꯈꯟꯕꯗ ꯃꯪ ꯍꯥꯗꯁꯨ ꯍꯟꯗꯛ ꯃꯔꯛꯁꯤ ꯑꯩꯈꯣꯏꯒꯤ ꯈꯨꯜ ꯑꯁꯤꯒꯤ ꯁꯤꯗꯥꯏꯗ ꯄꯨꯈ꯭ꯔꯤ ꯑꯃ ꯇꯧꯔꯤꯕꯗꯣ ꯃꯗꯨ ꯃꯄꯨꯡ ꯐꯥꯅ ꯇꯧ ꯍꯥꯏꯗꯅ ꯃꯪꯇꯥꯛ ꯑꯣꯏꯅ ꯇꯥꯛꯂꯤꯗꯣ ꯃꯁꯤꯗꯕꯨ ꯂꯣꯏꯁꯤꯜꯂꯕꯗꯤ ꯑꯩꯈꯣꯏꯒꯤ ꯈꯨꯜ ꯑꯁꯤꯗ ꯇꯨꯔꯩ ꯔꯩ ꯆꯠꯂꯤꯕ ꯄꯨꯝꯅꯃꯛꯁꯤꯁꯨ ꯈꯔ ꯃꯈꯩꯗꯤ ꯐꯒꯅꯤ ꯍꯥꯏꯔꯔꯤ ꯉꯁꯤꯒꯤ ꯅꯨꯃꯤꯠꯁꯤꯗꯒꯤ ꯄꯨꯈ꯭ꯔꯤ ꯑꯗꯨ ꯃꯈꯥ ꯆꯠꯊꯔꯒ ꯇꯧꯅꯕ ꯇꯧꯔꯁꯤꯗꯣ ꯑꯇꯩꯗꯤ ꯀꯔꯤꯃꯇ ꯈꯜꯂꯨꯒꯅꯨ ꯑꯩꯅ ꯌꯨꯝꯊꯣꯡ ꯈꯨꯗꯤꯡ ꯆꯠꯇꯨꯅ ꯃꯤꯁꯤꯡ ꯑꯗꯨ ꯂꯣꯏꯅꯃꯛ ꯍꯥꯏꯔꯨꯔꯒꯦ ꯀꯥꯔꯣꯡꯅ ꯍꯥꯏꯔꯤꯕ ꯋꯥ ꯑꯗꯨ ꯈꯨꯂꯥꯛꯄꯤꯅꯁꯨ ꯌꯥꯔꯤ ꯈꯨꯂꯥꯛꯄꯤꯅ ꯌꯥꯔꯕꯗ ꯈꯨꯜꯒꯤ ꯃꯤꯑꯣꯏꯁꯤꯡ ꯑꯗꯨ ꯀꯥꯔꯣꯡꯅ ꯌꯨꯝꯊꯣꯡ ꯈꯨꯗꯤꯡ ꯆꯠꯇꯨꯅ ꯉꯁꯤꯗꯒꯤ ꯄꯨꯈ꯭ꯔꯤ ꯆꯧꯗꯨ ꯇꯧꯕ ꯂꯣꯏꯁꯤꯟꯅꯕꯒꯤꯗꯃꯛ ꯂꯣꯏꯅꯃꯛ ꯍꯥꯏꯔꯨꯔꯤ ꯂꯥꯡꯉꯝ ꯑꯃꯗꯤ ꯃꯍꯥꯛꯀꯤ ꯃꯄꯥ ꯒꯥꯡꯇꯦꯜꯁꯨ ꯈꯨꯜꯒꯤ ꯄꯨꯈ꯭ꯔꯤ ꯇꯧꯅꯤ ꯍꯥꯏꯕꯁꯤ ꯌꯥꯎꯒꯦ ꯍꯥꯏꯗꯅ ꯍꯥꯏꯔꯛꯏ ꯃꯥꯂꯤꯌꯥ ꯑꯗꯨꯗꯤ ꯃꯅꯦꯝꯕꯣꯛꯅ ꯑꯣꯠꯂꯤꯕꯁꯤ ꯃꯄꯨꯔꯣꯏꯕꯁꯨ ꯇꯝꯕ ꯉꯝꯗ ꯃꯁꯥ ꯃꯊꯟꯗ ꯑꯗꯨꯃꯛ ꯋꯥꯅ ꯈꯪꯖꯔꯝꯃꯤ ꯆꯥꯔꯝ ꯊꯛꯂꯝꯒ ꯈꯪꯗꯕꯅꯤ ꯍꯟꯗꯛꯇꯤ ꯃꯍꯥꯛ ꯑꯗꯣ ꯇꯨꯝꯕꯒ ꯌꯥꯗꯕꯅꯤ ꯃꯁꯥꯗꯨ ꯀꯥꯡꯁꯤꯟꯕꯗ ꯂꯣꯏꯔꯤ ꯑꯗꯨꯕꯨ ꯂꯥꯡꯉꯝ ꯃꯍꯥꯛꯀꯤ ꯅꯨꯄꯤꯒꯤ ꯃꯑꯣꯡ ꯃꯇꯧ ꯑꯁꯤꯗ ꯍꯟꯅꯒꯤ ꯌꯦꯡꯂꯨꯕ ꯇꯧꯗꯦ ꯑꯌꯨꯛ ꯉꯟꯇꯥ ꯑꯁꯤꯗ ꯆꯥꯉꯟ ꯆꯥꯔ ꯃꯇꯨꯡ ꯄꯨꯈ꯭ꯔꯤ ꯇꯧꯕꯗꯨ ꯆꯠꯈ꯭ꯔꯤ ꯑꯃꯔꯣꯝꯗꯅ ꯊꯥꯏꯃꯩ ꯑꯗꯨꯁꯨ ꯉꯁꯤꯗꯤ ꯃꯁꯥꯗꯨ ꯈꯔ ꯐꯔꯤ ꯈꯨꯂꯥꯛꯄꯤꯅ ꯊꯥꯔꯛꯄ ꯅꯨꯄꯤ ꯑꯅꯤ ꯑꯗꯨꯅ ꯆꯥꯛꯈꯨꯝꯒꯤ ꯆꯥꯛ ꯊꯣꯡꯕ ꯑꯃꯗꯤ ꯏꯃꯨꯡꯒꯤ ꯀꯨꯞꯅꯣꯝꯁꯤꯡ ꯑꯗꯣ ꯂꯣꯏꯅꯃꯛ ꯂꯣꯏꯁꯤꯟꯕꯤꯔꯤ ꯉꯁꯤꯗꯤ ꯃꯍꯥꯛ ꯑꯗꯣ ꯈꯨꯜꯒꯤ ꯄꯨꯈ꯭ꯔꯤ ꯆꯧ ꯇꯧꯕꯗꯣꯝꯗ ꯉꯥꯏꯍꯥꯛꯇꯕꯨ ꯌꯦꯡꯂꯨꯒꯦ ꯍꯥꯏꯗꯅ ꯍꯧꯒꯠ ꯀꯥꯡꯈꯠꯂꯒ ꯆꯠꯄ ꯉꯝꯃꯒ ꯂꯥꯛꯑꯝꯃꯤ ꯅꯨꯄꯤ ꯑꯅꯤ ꯑꯗꯨꯒ ꯂꯣꯏꯅꯗꯨꯅ ꯄꯨꯈ꯭ꯔꯤ ꯆꯧꯗꯨ ꯌꯧꯔꯕꯗ ꯃꯃꯥꯡ ꯅꯤꯄꯥ ꯂꯥꯡꯉꯝ ꯑꯃꯗꯤ ꯃꯉꯥꯏ ꯒꯥꯡꯇꯤ ꯑꯗꯣ ꯄꯨꯈ꯭ꯔꯤ ꯇꯧꯔꯒ ꯂꯩꯔꯝꯕꯗꯨ ꯎꯏ ꯑꯗꯨꯕꯨ ꯃꯍꯥꯛ ꯉꯁꯤꯗꯤ ꯎꯔꯕꯁꯨ ꯎꯁꯤꯟꯅꯗꯕ ꯁꯥꯏ ꯃꯍꯥꯛꯀꯤ ꯀꯩꯗꯥ ꯑꯗꯨ ꯅꯨꯡꯁꯤꯗꯗꯨꯅ ꯂꯥꯡꯉꯝ ꯑꯗꯨꯗꯤ ꯃꯅꯦꯝꯕꯣꯛ ꯑꯁꯤꯗ ꯀꯨꯐꯦꯠ ꯀꯥꯐꯦꯠ ꯌꯦꯡꯉꯤ ꯈꯔ ꯈꯧꯇꯛ ꯆꯥꯕꯒꯤ ꯃꯑꯣꯡꯅꯤ ꯃꯁꯥꯁꯤꯕꯨ ꯐꯔꯕ ꯖꯥꯠꯂꯅꯤ ꯏꯃꯥꯁꯤꯕꯨ ꯑꯩꯅ ꯉꯥꯡꯈ꯭ꯔꯤꯕꯗꯨꯗꯒꯤ ꯃꯍꯥꯛꯁꯨ ꯃꯌꯨꯝꯗ ꯆꯠꯈꯤꯕꯅꯤ ꯍꯥꯏꯕꯁꯤ ꯑꯩꯁꯨ ꯈꯪꯉꯤ ꯃꯔꯝ ꯑꯗꯨꯅ ꯀꯧꯕ ꯉꯥꯡꯕꯁꯨ ꯉꯝꯗꯦ ꯍꯣꯏꯗꯍꯦ ꯊꯕꯛꯇꯨꯝ ꯁꯨꯒꯤ ꯀꯥꯟꯅꯗꯦꯗ ꯑꯁꯨꯝꯅ ꯃꯈꯣꯏ ꯃꯤꯌꯥꯝ ꯑꯗꯨ ꯈꯨꯜ ꯑꯁꯤꯒꯤ ꯏꯃꯨꯡ ꯑꯃꯗꯒꯤ ꯃꯤꯑꯣꯏ ꯑꯃꯃꯝ ꯑꯅꯤ ꯑꯅꯤ ꯊꯣꯛꯂꯛꯄꯗꯨꯅ ꯄꯨꯈ꯭ꯔꯤ ꯑꯗꯨ ꯐꯖꯅ ꯇꯧꯔꯕꯗ ꯍꯧꯖꯤꯛꯇꯤ ꯐꯅꯌꯥꯝ ꯂꯨꯅ ꯇꯧꯊꯔꯤ ꯑꯁꯨꯝ ꯄꯨꯈ꯭ꯔꯤꯗꯨ ꯇꯧꯊꯔꯛꯄꯅ ꯀꯔꯤꯒꯨꯝꯕ ꯁꯦꯟꯖꯦꯡꯒꯤ ꯄꯥꯇ꯭ꯔ ꯑꯃꯈꯛ ꯂꯥꯡꯉꯝꯅ ꯊꯦꯡꯅꯔꯛꯂꯝꯃꯤ ꯃꯍꯥꯛꯅ ꯇꯧꯔꯤꯕ ꯌꯣꯠ ꯑꯗꯨꯅ ꯀꯣꯔꯣꯛ ꯂꯥꯎ ꯃꯈꯣꯜ ꯑꯃ ꯇꯥꯈꯤ ꯍꯥꯏꯗꯨꯅ ꯀꯣꯠꯈꯥꯏꯔꯒ ꯌꯦꯡꯕꯗꯅꯤ ꯀꯣꯔꯐꯨꯒꯨꯝꯅ ꯆꯥꯎꯔꯕ ꯁꯦꯟꯖꯦꯡꯒꯤ ꯄꯥꯇ꯭ꯔ ꯑꯃ ꯐꯪꯂꯤꯕꯗꯣ ꯁꯦꯟꯖꯦꯡꯒꯤ ꯄꯥꯇ꯭ꯔ ꯑꯃ ꯐꯪꯂꯤꯕꯗꯣ ꯃꯌꯥꯝ ꯍꯨꯞꯆꯤꯜꯂꯒ ꯌꯦꯡꯅꯩ ꯀꯥꯔꯣꯡ ꯑꯗꯨꯁꯨ ꯄꯔꯞ ꯆꯪꯁꯤꯜꯂꯛꯏ ꯃꯁꯤꯗꯤ ꯃꯌꯥꯝ ꯑꯁꯣꯝꯗ ꯄꯨꯈ꯭ꯔꯤ ꯃꯄꯥꯜ ꯑꯁꯣꯝꯗ ꯄꯨꯈꯠꯄꯤꯔꯛꯂꯣ ꯃꯁꯤ ꯑꯆꯝꯕ ꯑꯃꯗꯤ ꯅꯠꯇꯦ ꯃꯁꯤꯗꯤ ꯊꯥꯏꯅꯒꯤ ꯃꯇꯝꯗ ꯑꯩꯈꯣꯏꯒꯤ ꯈꯨꯜ ꯑꯁꯤꯗ ꯑꯍꯜ ꯂꯃꯟꯁꯤꯡ ꯂꯥꯏ ꯍꯥꯡꯇꯛꯇꯒꯤ ꯂꯩꯔꯛꯂꯕ ꯁꯦꯟꯖꯦꯡꯒꯤ ꯀꯣꯟꯌꯥꯏꯅꯤꯗꯨꯅ ꯁꯤꯔꯦ ꯑꯩꯒꯤ ꯃꯥꯡꯇꯥꯛꯇ ꯇꯣꯏꯅ ꯄꯨꯈ꯭ꯔꯤ ꯑꯁꯤꯕꯨ ꯇꯧꯕ ꯂꯣꯏꯁꯤꯜꯂꯨ ꯍꯥꯏꯗꯅ ꯍꯥꯏꯔꯤꯕꯗꯣ ꯃꯁꯤꯕꯨ ꯐꯪꯅꯕꯒꯤꯗꯃꯛ ꯑꯣꯏꯔꯝꯕꯁꯨ ꯌꯥꯏ ꯃꯇꯤꯛ ꯃꯒꯨꯟ ꯂꯩꯕ ꯃꯁꯤꯗꯤ ꯈꯨꯂꯥꯛꯄꯤꯒꯤ ꯃꯌꯨꯝꯗ ꯄꯨꯕ ꯌꯥꯗꯦ ꯑꯩ ꯌꯨꯝꯗ ꯍꯦꯛꯇꯃꯛ ꯄꯨꯔꯒꯤ ꯑꯩꯅ ꯄꯥꯡꯊꯣꯛꯅꯤꯡꯕ ꯊꯕꯛ ꯊꯧꯔꯝ ꯀꯌꯥ ꯑꯁꯤ ꯃꯁꯤꯕꯨ ꯂꯩꯔꯕꯗꯤ ꯂꯣꯏꯅꯃꯛ ꯌꯥꯔꯒꯅꯤ ꯀꯥꯔꯣꯡ ꯑꯗꯨ ꯈꯨꯂꯥꯛꯄꯤꯗ ꯍꯥꯏꯔꯝꯕ ꯇꯧꯗꯤ ꯅꯤꯄꯥ ꯑꯅꯤ ꯈꯛꯅ ꯆꯥꯎꯔꯕ
ꯁꯦꯟꯖꯤꯡꯒꯤ ꯀꯣꯟꯌꯥꯏ ꯑꯗꯨ ꯄꯨꯔꯛꯍꯟꯗꯨꯅ ꯃꯌꯨꯝꯗ ꯊꯥꯡꯖꯤꯟꯈꯤꯔꯝꯃꯤ ꯈꯨꯂꯥꯛꯄꯤꯗ ꯄꯥꯎ ꯑꯗꯨ ꯏꯀꯣꯟ ꯀꯣꯟꯅ ꯇꯝꯂꯤ ꯃꯗꯨꯕꯨ ꯇꯥꯕꯗ ꯈꯨꯂꯥꯛꯄꯤ ꯑꯗꯨꯁꯨ ꯅꯨꯡꯉꯥꯏꯇꯕꯗꯤ ꯄꯣꯛꯏ ꯀꯔꯤꯒꯨꯝꯕ ꯄꯣꯠꯁꯛ ꯑꯃ ꯐꯪꯂꯒ ꯈꯨꯂꯥꯛꯄꯤꯒꯤ ꯃꯌꯨꯝꯗ ꯄꯨꯁꯤꯜꯂꯛꯇꯅ ꯀꯥꯔꯣꯡꯒꯤ ꯃꯌꯨꯝꯗ ꯄꯨꯁꯤꯜꯂꯤꯕꯗꯣ ꯃꯍꯥꯛꯁꯨ ꯈꯖꯤꯛ ꯁꯥꯎꯅꯤꯡꯕꯗꯤ ꯄꯣꯛꯏ ꯍꯦꯟꯅ ꯈꯟꯖꯤꯜꯂꯨꯕꯗꯤ ꯇꯧꯗꯦ ꯀꯥꯔꯣꯡꯒꯤ ꯃꯌꯨꯝꯗ ꯃꯍꯥꯛꯁꯨ ꯂꯥꯛꯑꯝꯃꯤ ꯀꯥꯔꯣꯡꯅ ꯈꯨꯂꯥꯛꯄꯤ ꯉꯁꯤꯗꯤ ꯁꯦꯟꯖꯤꯡꯒꯤ ꯀꯣꯟꯌꯥꯏ ꯑꯃ ꯐꯪꯂꯤ ꯑꯗꯨꯗ ꯑꯩꯅ ꯀꯔꯤꯒꯨꯝꯕ ꯑꯃꯗꯤ ꯌꯦꯡꯖꯒꯦ ꯍꯥꯏꯗꯅ ꯌꯨꯝ ꯑꯁꯤꯗ ꯄꯨꯁꯤꯜꯂꯛꯂꯕꯅꯤ ꯈꯨꯂꯥꯛꯄꯤꯕꯨ ꯌꯦꯡꯅꯤꯡꯂꯕꯗꯤ ꯑꯁꯣꯝꯗ ꯆꯪꯕꯤꯔꯛꯎꯗꯣ ꯃꯌꯥꯏ ꯀꯥ ꯑꯁꯤꯗ ꯑꯩꯅ ꯏꯔꯥꯠ ꯊꯧꯅꯤ ꯇꯧꯗꯨꯅ ꯐꯖꯅ ꯊꯝꯖꯔꯤꯕꯁꯤꯅꯤ ꯈꯨꯂꯥꯛꯄꯤꯁꯨ ꯁꯦꯟꯖꯦꯡꯒꯤ ꯀꯣꯟꯌꯥꯏ ꯑꯗꯨ ꯌꯦꯡꯕꯗ ꯃꯁꯥꯗ ꯀꯔꯤꯒꯨꯝꯕ ꯃꯤꯍꯧ ꯆꯥꯎꯕ ꯑꯃꯗꯤ ꯄꯣꯠꯁꯛ ꯑꯁꯤ ꯃꯍꯥꯛ ꯈꯛꯇꯒꯤ ꯑꯣꯏꯅꯤꯡꯕ ꯑꯃꯗꯤ ꯐꯥꯎꯔꯛꯏ ꯃꯍꯥꯛꯀ ꯂꯥꯛꯃꯤꯟꯅꯔꯤꯕ ꯃꯅꯥꯏ ꯃꯁꯤꯟ ꯈꯔꯗ ꯁꯦꯟꯖꯦꯡꯒꯤ ꯀꯣꯟꯌꯥꯏ ꯑꯁꯤꯕꯨ ꯃꯌꯨꯝꯗ ꯄꯨꯔꯛꯅꯕꯒꯤꯗꯃꯛ ꯊꯧꯗꯥꯔꯔꯤ ꯀꯥꯔꯣꯡꯅ ꯀꯔꯤꯅꯣꯗ ꯈꯨꯂꯥꯛꯄꯤ ꯑꯩꯅ ꯀꯔꯤꯒꯨꯝꯕ ꯑꯃꯠꯇ ꯌꯦꯡꯖꯒꯦ ꯍꯥꯏꯗꯨꯅ ꯇꯧꯕꯅꯤ ꯃꯁꯤꯕꯨ ꯈꯨꯂꯥꯛꯄꯤꯒꯤ ꯃꯌꯨꯝꯗ ꯁꯣꯏꯗꯅꯃꯛ ꯑꯩ ꯊꯤꯟꯖꯔꯛꯈꯤ ꯑꯩꯅ ꯌꯦꯡꯅꯤꯡꯂꯤꯕꯁꯤ ꯃꯁꯤ ꯍꯥꯟꯅ ꯑꯃꯨꯛꯇꯪꯗꯤ ꯌꯦꯡꯈꯤꯒꯦ ꯀꯩꯗꯧꯔꯕꯒꯦ ꯈꯨꯂꯥꯛꯄꯤꯅ ꯀꯥꯔꯣꯡ ꯑꯩꯅ ꯍꯥꯏꯕ ꯊꯕꯛꯇ ꯅꯪꯅ ꯆꯤꯟꯊꯛꯇ ꯈꯨꯝꯃꯛꯀꯅꯨ ꯃꯁꯤ ꯑꯩꯒꯤ ꯑꯄꯥꯝꯕꯅꯤ ꯄꯣꯠꯁꯛ ꯑꯁꯤ ꯑꯩꯒꯤ ꯌꯨꯝꯗ ꯍꯥꯟꯅ ꯄꯨꯔꯒꯅꯤ ꯅꯪꯒꯤꯗꯤ ꯀꯣꯟꯅ ꯌꯦꯡꯂꯣ ꯑꯩ ꯆꯠꯂꯤ ꯑꯁꯤ ꯍꯥꯏꯗꯨꯅ ꯈꯨꯂꯥꯛꯄꯤ ꯀꯥꯔꯣꯡꯗ ꯃꯃꯤꯠ ꯈꯥꯅ ꯌꯦꯡꯂꯝꯂꯒ ꯁꯦꯟꯖꯦꯡꯒꯤ ꯀꯣꯟꯌꯥꯏ ꯑꯗꯨ ꯄꯨꯔꯒ ꯆꯠꯈ꯭ꯔꯦ ꯀꯥꯔꯣꯡ ꯑꯗꯨ ꯉꯁꯤꯒꯤ ꯅꯨꯃꯤꯠꯇꯗꯤ ꯈꯨꯂꯥꯛꯄꯤꯒꯤ ꯃꯐꯝꯗ ꯋꯥꯔꯧ ꯄꯨꯛꯂꯧꯕ ꯑꯃꯗꯤ ꯂꯩꯍꯧꯔꯤ ꯀꯌꯥꯗ ꯐꯠꯇ꯭ꯔꯤꯕꯅꯣꯅꯤ ꯈꯨꯂꯥꯛꯄꯤꯁꯤꯕꯨ ꯁꯦꯟꯖꯦꯡꯒꯤ ꯀꯣꯟꯌꯥꯏ ꯑꯁꯤ ꯃꯁꯤꯒꯤ ꯃꯇꯤꯛ ꯃꯒꯨꯜ ꯑꯁꯤꯕꯨ ꯃꯍꯥꯛꯄꯨ ꯈꯪꯈ꯭ꯔꯕ ꯖꯥꯠꯂꯥ ꯃꯁꯤꯗꯤ ꯆꯨꯝꯅꯒꯤ ꯑꯍꯜ ꯑꯃꯅ ꯈꯪꯕ ꯅꯠꯇꯦꯗꯣ ꯃꯃꯥꯡꯒꯤ ꯃꯇꯝꯗ ꯑꯩꯕꯨ ꯄꯣꯛꯄ ꯏꯄꯥꯒꯤ ꯃꯄꯥ ꯑꯩꯒꯤ ꯏꯄꯨ ꯑꯗꯨꯅ ꯑꯩꯉꯣꯟꯗ ꯇꯥꯛꯄꯤ ꯇꯝꯕꯤꯔꯝꯕꯅꯤꯀꯣ ꯁꯦꯟꯖꯦꯡꯒꯤ ꯀꯣꯟꯌꯥꯏ ꯑꯁꯤꯕꯨ ꯐꯪꯂꯕꯗꯤ ꯑꯩꯅ ꯈꯜꯂꯤꯕ ꯄꯨꯝꯕꯁꯤ ꯂꯣꯏꯅꯃꯛ ꯅꯤꯡꯕ ꯊꯨꯡꯂꯒꯗꯕꯅꯤ ꯑꯗꯨꯕꯨ ꯈꯨꯂꯥꯛꯄꯤ ꯅꯁꯥꯒꯤ ꯑꯣꯏꯖ ꯑꯣꯏꯊꯛ ꯃꯇꯥꯡ ꯌꯧꯔꯛꯂꯕꯗꯤ ꯅꯍꯥꯛꯀꯤꯗꯃꯛ ꯃꯇꯦꯡ ꯃꯇꯝ ꯄꯨꯝꯅꯃꯛꯇ ꯄꯥꯡꯗꯨꯅ ꯂꯥꯛꯂꯤꯕ ꯑꯩꯒꯤ ꯋꯥꯕꯨꯁꯨ ꯂꯧꯈꯤꯗ꯭ꯔꯕꯀꯣ ꯑꯁꯨꯝꯅ ꯈꯟꯗꯨꯅ ꯀꯥꯔꯣꯡ ꯑꯗꯣ ꯈꯨꯂꯥꯛꯄꯤꯗ ꯌꯥꯝꯅ ꯋꯥꯔꯧꯅ ꯌꯦꯡꯗꯨꯅ ꯂꯩꯍꯧꯏ ꯎꯄꯥꯏꯗꯤ ꯂꯩꯇꯦ ꯈꯨꯂꯥꯛꯄꯤꯅ ꯍꯥꯏꯕꯗ ꯃꯍꯥꯛꯁꯨ ꯆꯤꯟꯊꯛꯇ ꯍꯦꯟꯅ ꯈꯨꯝꯂꯨꯕ ꯌꯥꯗꯕꯅꯤꯅ